ꯌꯥꯝ ꯀꯦꯕ ꯃꯥꯜꯂꯦ ꯍꯥꯏꯔꯕ? ꯑꯗꯨ ꯐꯖꯩꯌꯦ, ꯃꯔꯛ ꯃꯔꯛꯁꯨ ꯑꯗꯨꯃꯥꯏꯅ ꯁꯦꯠꯇꯣꯛꯎ ꯀꯩꯅꯣ꯫ ꯇꯣꯞ ꯐꯖꯕ ꯌꯥꯎꯔꯦ꯫ ꯁꯣꯝ ꯁꯥꯏꯠꯀꯤ ꯁꯤꯗꯤ ꯀꯌꯥꯗ ꯂꯩꯗꯣꯏꯅꯣ ꯁꯤꯗꯤ? Price range? कोई इतना खूबसूरत, कोई इतना खूबसूरत कैसे हो सकता है? ꯁꯤ ꯏꯁꯩꯁꯦ ꯆꯨꯔ ꯂꯩꯔꯦ ꯑꯩ ꯉꯔꯥꯡꯗꯒꯤ꯫ ꯂꯥꯛꯄꯩ ꯇꯟꯖꯥ ꯑꯣꯏꯔꯗꯤ ꯅꯨꯡꯉꯥꯏꯅꯤ꯫ ꯀꯥꯏ ꯌꯦꯡꯒꯦ? ꯀꯥꯏ ꯎꯗ꯭ꯔꯦ꯫ ꯄꯤꯛꯇ꯭ꯔꯨ ꯄꯤꯛꯇ꯭ꯔꯨ ꯄꯤꯛꯄꯁꯦ꯫ ꯃꯥ ꯑꯃꯃꯝꯇ ꯂꯥꯛꯄ꯭ꯔꯣ ꯁꯤꯔꯣ? ꯁꯨꯃꯥꯏꯅ ꯉꯁꯥꯏꯗꯩ ꯐꯥꯔꯝꯃꯤꯁꯦ꯫ ꯏꯃꯥ, ꯌꯥꯝ ꯋꯥꯅꯤ ꯑꯗꯨꯗꯤ꯫ ꯑꯅꯤ ꯂꯥꯛꯄ, ꯑꯍꯨꯝ ꯂꯥꯛꯄꯁꯨ ꯌꯥꯎꯔꯝꯃꯤꯗ꯫ ꯑꯣ꯫ ꯂꯥꯛꯄꯁꯨ ꯌꯥꯎꯔꯝꯃꯤꯗ꯫ ꯂꯥꯛꯇꯧ ꯃꯥꯟꯗꯦ꯫ ꯍꯧꯖꯤꯛꯇ ꯊꯥꯗꯈꯤꯕꯅꯤꯅ꯫